ꯄꯩꯁꯥ ꯁꯤꯡꯒꯦꯗꯤ ꯍꯥꯏꯗ꯭ꯔꯒ ꯃꯌꯨꯝ ꯁꯨꯃꯥꯡꯒꯥꯏꯁꯦ ꯑꯁꯇꯔ ꯇꯧꯔꯗꯅ ꯈꯪꯗꯦ ꯃꯁꯤ ꯅꯨꯄꯤꯁꯦ꯫ ꯍꯣꯏꯅꯦ ꯇꯣꯡꯉꯝꯕꯤ! ꯍꯣꯏꯅꯦ ꯇꯣꯡꯉꯝꯕꯤ! ꯇ ꯊꯣꯛꯄꯤꯔꯛꯑꯣ! ꯀꯧꯔꯤꯁꯤꯕꯨ ꯇꯥꯗꯕꯔꯣ? ꯍꯣꯏꯅꯦ ꯇꯣꯡꯉꯝꯕꯤ, ꯑꯝꯇ ꯊꯣꯛꯄꯤꯔꯛꯑꯣ ꯂꯩꯔꯗꯤ꯫ ꯀꯔꯤꯅꯣ ꯏꯕꯦꯝꯃ, ꯅꯪꯅ ꯑꯁꯤꯗ ꯂꯥꯛꯑꯦ, ꯄꯔꯞ ꯄꯔꯞ ꯂꯥꯛꯑꯦꯔꯒ ꯅꯪꯅ ꯇꯧꯉꯝꯕꯤꯗꯤ ꯀꯔꯤꯅꯣ? ꯂꯩꯀꯥꯏ ꯃꯃꯥꯡꯁꯤꯗ ꯅꯪꯅ ꯇꯧꯉꯝꯕꯤ ꯍꯥꯏꯔꯤꯁꯤ ꯀꯔꯤ ꯇꯧꯈ꯭ꯔꯒꯦ ꯑꯩꯅ? ꯍꯩꯃꯥ, ꯍꯥ? ꯑꯗꯣ ꯋꯥꯠꯂꯕꯅꯦ, ꯋꯥꯠꯂꯕ꯫ ꯑꯩꯒꯤ ꯄꯩꯁꯥꯁꯤꯕꯨ ꯀꯌꯥꯝ ꯀꯨꯏꯔꯒꯦ? ꯑꯗꯨꯗꯩ ꯍꯦꯟꯕ ꯌꯥꯝ ꯍꯥꯏꯔꯛꯈꯤꯗꯧꯔꯤ꯫ ꯀꯔꯤꯅꯣꯅꯦ, ꯅꯪꯒꯤ ꯄꯩꯁꯥꯗꯨ ꯋꯥꯠꯂꯁꯨ ꯄꯤꯒꯅꯤꯅꯦ꯫ ꯃꯇꯝ ꯈꯔ ꯉꯥꯏꯅꯕꯕꯨ ꯀꯔꯤ ꯅꯪꯅ ꯑꯩꯕꯨ ꯇꯧ ꯉꯝꯕꯤꯗꯦ? ꯃꯁꯖꯤꯠꯇ ꯇꯥꯛꯑꯒ ꯅꯪ ꯏꯔꯥꯡ ꯈꯣꯡꯅꯕ ꯁꯤꯜꯂꯤꯕ꯭ꯔꯥ, ꯍꯥ? ꯅꯪ ꯃꯁꯖꯤꯠ ꯇꯥꯛꯎꯔꯣ? ꯅꯪ ꯏꯔꯥꯡ ꯇꯧꯔꯣ, ꯍꯥ? ꯏꯅꯦ, ꯋꯥꯒꯤ ꯋꯥ ꯆꯨꯝꯅ ꯉꯥꯡꯅꯁꯤ꯫ ꯀꯥꯡꯂꯨꯞꯀꯤ ꯏꯔꯥꯡꯒꯥꯏꯗꯤ ꯇꯧꯕꯤꯔꯛꯀꯅꯨ꯫ ꯑꯩ ꯄꯩꯁꯥꯗꯣ ꯌꯥꯝ ꯀꯨꯏꯔꯕꯅꯦ꯫ ꯍꯦꯟꯃꯜꯂꯛꯇꯅꯅꯦ ꯑꯩꯁꯦ ꯇꯧꯔꯛꯏꯕ꯫ ꯍꯦꯟꯃꯜꯂꯛꯇꯅ꯫ ꯌꯦꯡꯉꯣꯏ, ꯅꯪꯒꯤ ꯄꯩꯁꯥꯗꯣ ꯃꯇꯝ ꯈꯔ ꯉꯥꯏꯌꯨ, ꯑꯩꯅꯅꯦ ꯁꯣꯏꯗꯅ ꯁꯤꯡꯒꯅꯤ꯫ ꯑꯩꯈꯣꯏꯒꯤꯗꯤꯅꯦ ꯃꯤꯒꯤ ꯄꯩꯁꯥ ꯍꯥꯠꯄꯁꯦ ꯑꯜꯂꯥꯅ ꯌꯥꯝ ꯁꯥꯎꯏ꯫ ꯅꯣꯡ ꯅꯤꯅꯤ ꯈꯛꯇꯅꯤ ꯍꯥꯏꯔꯒ 5000ꯗꯣ ꯂꯧꯈꯔꯦ꯫ ꯅꯨꯃꯤꯠ 15ꯅꯤ ꯍꯦꯟꯅ ꯐꯥꯖꯤꯜꯂꯛꯑꯕ ꯁꯤꯐꯥꯎꯗ ꯑꯗꯨꯝ ꯇꯧ ꯂꯩꯔꯦ꯫ ꯁꯤꯗꯕꯨ ꯏꯅꯦꯕꯨ ꯑꯩꯅ ꯇꯧꯉꯝꯕꯤ ꯍꯥꯏꯗꯅ ꯀꯔꯤ ꯍꯥꯏꯗꯣꯏꯅꯣꯕ? ꯉꯛꯄꯨ ꯉꯛꯏꯅꯦ꯫ ꯑꯩꯗꯤ ꯉꯛꯑꯦ꯫ ꯑꯗꯣ ꯃꯁꯤꯒꯤ ꯅꯣꯁꯣ ꯆꯠꯄꯤꯁꯦ, ꯅꯪꯒꯤꯗꯤ 5000ꯇꯅꯤꯅꯦꯍꯦ꯫ ꯑꯋꯥꯡ ꯂꯩꯀꯥꯏꯒꯤ ꯇꯣꯟꯗꯣꯟꯕꯤꯒꯤꯗꯤ 10000꯫ ꯑꯗꯨꯒꯅꯦ, ꯊꯥ 2 ꯁꯨꯔꯦ ꯑꯩꯅ ꯄꯤꯗ꯭ꯔꯤꯕ, 10ꯅꯤꯗꯅꯦꯅ ꯍꯥꯏꯔꯤꯕꯗꯣ꯫ ꯃꯥꯅꯅꯦ, ꯇꯟꯗꯅ ꯑꯗꯨꯝ ꯂꯥꯛꯈꯤꯗ꯭ꯔꯦꯅꯦ꯫ ꯅꯪꯗꯤ ꯅꯣꯁꯣꯔꯣ ꯆꯠꯂꯤꯅꯦ꯫ ꯅꯪꯅ ꯑꯩꯕꯨ ꯇꯧꯉꯝꯕꯤ ꯀꯀꯥꯏꯗꯨꯗꯤ ꯇꯧꯒꯅꯨ ꯏꯕꯦꯝꯃ, ꯉꯁꯤꯗꯤ ꯍꯥꯏꯔꯦ ꯃꯇꯨꯡ ꯍꯥꯏꯒꯅꯨ꯫ ꯀꯌꯥꯗ ꯉꯛꯏ ꯅꯨꯄꯤꯅꯣꯅꯦ? ꯃꯥꯒꯤꯗ ꯌꯥꯔꯁꯨꯅꯦ, ꯑꯩꯒꯤꯗꯗꯤ ꯁꯨꯡꯌꯥ ꯌꯥꯔꯣꯏ꯫ ꯑꯗꯨꯗꯅꯤꯅꯦ ꯏꯅꯦꯁꯦ ꯑꯩꯅ ꯇꯧꯉꯝꯕꯤ ꯍꯥꯏꯔꯤꯁꯦ꯫ ꯃꯁꯤꯗꯕꯨ ꯏꯅꯦꯅ ꯁꯥꯎꯔꯤꯕ? ꯌꯦꯡꯉꯣꯏ, ꯅꯪꯒꯤ ꯄꯩꯁꯥꯗꯣ ꯀꯅꯥꯁꯨ ꯍꯥꯠꯅꯤꯡꯕ ꯅꯠꯇꯦ, ꯂꯩꯇꯕꯗꯒꯤꯅꯤ ꯅꯪꯒꯤ ꯄꯩꯁꯥ ꯑꯩꯅ ꯇꯧꯔꯤꯁꯦ꯫ ꯃꯤꯒꯤ ꯄꯩꯁꯥꯁꯦ ꯑꯩ ꯀꯅꯥꯝꯇ ꯍꯥꯠꯄ ꯌꯥꯎꯗꯦ, ꯅꯪꯒꯤꯁꯨ ꯑꯩꯅ ꯍꯥꯠꯂꯣꯏ ꯀꯣ꯫ ꯅꯪꯒꯤ ꯅꯣꯁꯣꯔꯣꯗꯣ ꯑꯩꯉꯣꯟꯗ ꯆꯠꯀꯅꯨ, ꯏꯟꯊꯤꯅ ꯍꯥꯏꯅꯁꯤ꯫ ꯏꯃꯥ! ꯏꯃꯥ, ꯆꯥꯛ ꯂꯣꯏꯔꯕꯣ? ꯆꯥꯛ ꯂꯥꯝꯃꯦ꯫ ꯏꯃꯥꯅ ꯆꯥꯛ ꯂꯣꯏꯔꯝꯃꯤ꯫ ꯂꯥꯛꯑꯣ, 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 ꯆꯥꯔꯔꯣ, ꯂꯥꯛꯑꯣ, ꯂꯥꯛꯑꯣ꯫ ꯁꯨꯃꯥꯡ ꯃꯇꯣꯟꯗꯒꯤꯅ ꯃꯥꯡꯒꯣꯟꯁꯤꯐꯥꯎ ꯀꯥꯈꯠꯂꯛꯄꯁꯤꯗ ꯌꯥꯝ ꯋꯥꯈ꯭ꯔꯦ꯫ ꯑꯩꯒꯤ ꯂꯥꯏꯐꯁꯤꯁꯨ ꯄꯨꯔꯥ ꯃꯨꯁꯂꯥ ꯇꯥꯔꯦ꯫ ꯏꯕꯦꯝꯃ, ꯅꯪꯅ ꯂꯥꯛꯑꯒ ꯁꯤꯗ ꯁꯨꯃꯥꯡ ꯃꯇꯣꯟꯗ ꯂꯦꯞ ꯂꯩꯗꯨ ꯀꯩꯒꯤꯅꯣ? ꯂꯥꯛꯎꯅꯦ, ꯁꯤꯗ ꯐꯝꯃꯨ ꯂꯥꯛꯎꯅꯦ, ꯃꯣꯔꯥ ꯊꯥꯔꯤꯁꯤꯗ꯫ ꯅꯪ ꯁꯥꯎꯗꯤ ꯁꯥꯎꯅꯨ, ꯑꯩ ꯅꯪꯉꯣꯟꯗ ꯀꯩꯅꯣꯝꯇ ꯍꯥꯏꯒꯦꯅꯦ꯫ ꯅꯣꯏ ꯃꯩꯇꯩ ꯅꯨꯄꯤꯗꯨ ꯃꯁꯛ ꯐꯖꯕ ꯂꯩꯔꯗꯤ ꯑꯝꯇ ꯄꯤꯌꯨ, ꯑꯩꯁꯨ ꯈꯔ ꯅꯨꯡꯉꯥꯏꯊꯣꯛꯄ ꯌꯥꯕ꯭ꯔꯥ ꯀꯩꯗꯧꯕ꯭ꯔꯥ ꯌꯦꯡꯒꯦ꯫ ꯀꯔꯤ ꯍꯥꯏꯕ ꯏꯕꯨꯡꯉꯣ ꯍꯧꯖꯤꯛꯀꯤꯗꯣ? ꯑꯩꯅ ꯄꯩꯁꯥ ꯊꯧꯕ ꯂꯥꯛꯑꯒ ꯑꯗꯨ ꯑꯃꯨꯛ ꯍꯥꯏꯖꯜꯂꯛꯑꯕ? ꯐꯤꯕꯝꯗꯨꯒ ꯑꯩꯉꯣꯟꯗ ꯍꯥꯏꯔꯛꯏꯁꯤꯕꯨ꯫ ꯅꯣꯛꯅꯤꯡꯉꯤꯗ꯫ ꯍꯟꯊꯅ ꯌꯦꯡꯕꯒꯤꯗꯤ ꯅꯠꯇꯦꯀꯣ, ꯐꯤꯕꯝꯗꯣ ꯈꯤꯇꯪꯗꯤ ꯌꯦꯡꯉꯨ ꯍꯥꯏꯕ꯫ ꯏꯕꯦꯝꯃ, ꯍꯧꯖꯤꯛꯀꯤ ꯗ꯭ꯔꯒ ꯆꯥꯕ, ꯅꯤꯁꯥ ꯆꯥꯕ ꯃꯌꯥꯝꯁꯤꯗ ꯂꯩꯔꯒ ꯃꯄꯨꯟꯁꯤ ꯃꯥꯡꯗꯣꯏ ꯁꯔꯨꯛꯄꯨꯗꯤ ꯑꯩꯈꯣꯏ ꯇꯤꯛ ꯇꯤꯛ ꯂꯥꯎꯕ ꯑꯩꯈꯣꯏꯗ ꯂꯩꯖꯧ ꯍꯥꯏꯕꯅꯤ, ꯅꯨꯡꯉꯥꯏꯅ ꯊꯝꯕꯤꯒꯦ ꯍꯥꯏꯕꯅꯤ, ꯁꯤꯕꯨ ꯀꯔꯤ ꯀꯥꯏꯒꯦꯅꯦ? ꯍꯥꯏꯕ ꯏꯕꯨꯡꯉꯣ, ꯐꯤꯕꯝ ꯃꯇꯥꯗꯨꯒ ꯅꯨꯄꯤꯒꯥꯏꯁꯨ ꯊꯤꯅꯤꯡꯉꯤꯕ꯫ ꯀꯔꯤꯑꯕ ꯏꯕꯦꯝꯃ? ꯅꯪꯅ ꯏꯆꯥꯒꯤ ꯃꯈꯣꯡ ꯄꯟꯕꯕꯣ? ꯏꯆꯥꯒꯤ ꯃꯈꯣꯡꯁꯤ ꯁꯅꯥꯅꯤꯅꯦ, ꯁꯅꯥꯅꯤꯅꯦ ꯏꯕꯦꯝꯃ꯫ ꯅꯪꯒꯨꯝꯕꯅ ꯇꯨ ꯄꯟꯕ ꯌꯥꯕ꯭ꯔꯣ? ꯍꯥ? ꯍꯟꯗꯛꯃꯨꯛꯇꯤ ꯄꯟꯈ꯭ꯔꯦ ꯅꯪ, ꯃꯇꯨꯡꯗꯤ ꯑꯃꯨꯛ ꯍꯟꯅ ꯄꯟꯕ ꯌꯥꯔꯣꯏ ꯏꯆꯥꯒꯤ ꯃꯈꯣꯡ꯫ ꯏꯕꯦꯝꯃ, ꯑꯁꯤ ꯏꯃꯥꯁꯤꯅ ꯈꯣꯡ ꯈꯨꯠ ꯁꯝꯕꯗ ꯐꯥꯎꯔꯤꯕꯁꯦ ꯑꯩꯒꯤ ꯈꯣꯡ ꯑꯅꯤꯁꯤꯒꯤ ꯃꯄꯥꯟꯗꯒꯤꯅꯤꯅꯦ꯫ ꯑꯩꯅ ꯑꯉꯥꯡ ꯑꯣꯏꯔꯤꯉꯩꯗ ꯕꯕꯥꯁꯨ ꯂꯩꯈꯤꯗ꯭ꯔꯦ꯫ ꯑꯗꯨꯗꯒꯤ ꯑꯩꯅ ꯈꯔ ꯂꯦꯝꯅ ꯀꯣꯏꯅ ꯆꯦꯟ ꯁꯥꯟꯅꯖꯔꯝꯕꯗꯒꯤ ꯏꯃꯥꯁꯤꯅ ꯑꯩꯒꯤ ꯈꯣꯡꯁꯤ ꯊꯨꯗꯦꯛꯄꯤꯔꯒ, ꯏꯃꯥꯁꯤꯅ ꯈꯣꯡꯁꯤ ꯂꯩꯊꯦꯛꯄꯤꯔꯒ ꯁꯥꯏꯟꯇꯤꯐꯤꯛ ꯔꯤꯁꯥꯔꯆ ꯇꯧꯔꯤꯃꯦꯅ ꯇꯧꯕꯗꯒꯤ ꯉꯁꯤ ꯐꯤꯕꯝꯁꯤ ꯑꯣꯏꯈꯤꯕꯅꯤꯁꯦ꯫ ꯑꯗꯨꯕꯨ ꯑꯩꯒꯤ ꯈꯣꯡ ꯊꯨꯗꯦꯛꯄꯤꯔꯒꯁꯨ ꯑꯇꯩ ꯂꯥꯛꯄꯁꯤꯡꯒꯤꯗꯤ ꯏꯃꯥꯅ ꯁꯦꯝ ꯁꯥꯕꯤꯗꯅ ꯇꯧꯕꯤꯕꯗꯒꯤ ꯏꯃꯥꯁꯤ ꯍꯧꯖꯤꯛ ꯃꯅꯤꯄꯨꯔ ꯁꯤꯟ ꯊꯨꯡꯅ ꯐꯥꯎꯔꯤ꯫ ꯏꯇꯩꯃꯅꯅꯦ, ꯅꯣꯏ ꯐꯤꯕꯝꯗꯣ ꯍꯟꯊꯅ ꯈꯟꯕꯒꯤ ꯋꯥ ꯅꯠꯇꯦ꯫ ꯏꯇꯩꯃꯅꯅꯦ, ꯄꯩꯁꯥꯗꯨ ꯀꯨꯏꯃꯟꯕꯁꯤꯗ ꯁꯥꯎꯃꯟꯕꯗ ꯍꯥꯏꯕꯅꯤ꯫ ꯀꯔꯤ ꯇꯧꯕꯩ ꯁꯦꯝꯕꯤꯔꯣꯏꯗꯣꯏꯅꯣ? ꯅꯨꯄꯤ ꯃꯁꯛ ꯐꯖꯕ ꯂꯩ, ꯁꯦꯝꯕꯤꯅꯤ꯫ ꯐꯔꯦ, ꯐꯔꯦ꯫ ꯑꯗꯨꯗꯤ ꯑꯩꯁꯨ ꯆꯥꯛ ꯂꯥꯝꯃꯦ, ꯆꯥꯛ ꯈꯤꯇ ꯆꯥꯊꯣꯛꯅꯕ ꯇꯧꯈꯤꯒꯦ꯫ ꯐꯔꯦ, ꯐꯔꯦ, ꯏꯅꯦ꯫ ꯏꯅꯦꯅ ꯍꯥꯏꯕ ꯅꯨꯃꯤꯠ 4-5ꯅꯤꯗꯣ ꯁꯣꯏꯕꯤꯔꯛꯀꯅꯨ꯫ ꯑꯩꯁꯦ ꯆꯤꯟꯃꯟꯕꯗꯩ ꯍꯥꯏꯔꯕꯅꯦ꯫ ꯏꯅꯦ꯫ ꯏꯅꯦꯅꯅꯦ ꯁꯣꯏꯗꯅꯕ ꯈꯔ ꯄꯤꯕꯤꯔꯛꯑꯣꯀꯣ꯫ ꯌꯦꯡꯉꯣꯏ, ꯅꯪꯒꯤ ꯄꯩꯁꯥꯗꯣ ꯃꯇꯝ ꯈꯔ ꯉꯥꯏꯌꯨ, ꯑꯩꯅꯅꯦ ꯁꯣꯏꯗꯅ ꯁꯤꯡꯒꯅꯤ꯫ ꯑꯩꯈꯣꯏꯒꯤꯗꯤꯅꯦ ꯃꯤꯒꯤ ꯄꯩꯁꯥ ꯍꯥꯠꯄꯁꯦ ꯑꯜꯂꯥꯅ ꯌꯥꯝ ꯁꯥꯎꯏ꯫ ꯑꯗꯨꯅ ꯃꯇꯝ ꯈꯔ ꯑꯩꯅ ꯂꯩꯇꯕꯒꯤ ꯁꯤꯡꯗꯕꯁꯦ, ꯅꯪꯒꯤ ꯄꯩꯁꯥ ꯑꯩꯅ ꯁꯣꯏꯗꯅ ꯁꯤꯡꯒꯅꯤ꯫ ꯉꯁꯤ 4-5ꯅꯤ ꯁꯨꯔꯦ, ꯃꯈꯣꯡ ꯇꯦꯛꯄꯁꯨ ꯑꯃꯠꯇ ꯇꯦꯛꯇ꯭ꯔꯕ ꯀꯩꯅꯣ ꯂꯥꯛꯇ꯭ꯔꯦꯅꯦ꯫ ꯃꯣꯏꯅ ꯍꯦꯛ ꯂꯥꯛꯑꯗꯤ ꯅꯪꯒꯤ ꯄꯩꯁꯥꯗꯣ ꯏꯀꯣꯝ ꯀꯣꯝꯅ ꯑꯩ ꯁꯤꯡꯒꯗꯕꯅꯤꯅꯦ꯫ ꯅꯪ ꯑꯗꯨ ꯈꯛꯇꯗꯤ ꯉꯥꯏꯌꯨ, ꯑꯩꯈꯣꯏꯒꯤꯗꯤ ꯑꯜꯂꯥꯅ ꯌꯥꯝ ꯁꯥꯎꯏ ꯃꯤꯒꯤ ꯄꯩꯁꯥ ꯍꯥꯠꯄꯁꯦ꯫ 4-5ꯅꯤ ꯍꯥꯏꯕꯗꯣ ꯑꯩ ꯉꯥꯏꯔꯒꯦ꯫ ꯑꯩꯁꯦ ꯆꯤꯟꯃꯟꯕꯗꯩ ꯍꯥꯏꯕꯅꯦ, ꯑꯗꯨ ꯁꯣꯏꯍꯟꯕꯤꯔꯛꯀꯅꯨꯀꯣ ꯏꯅꯦ꯫ ꯃꯥ, ꯑꯩꯁꯦ ꯏꯀꯥꯏꯔꯦꯗꯀꯣ꯫ ꯅꯪ ꯂꯥꯛꯀꯅꯨ, ꯏꯅꯦꯅꯅꯦ ꯁꯣꯏꯗꯅꯃꯛꯀꯤ ꯊꯤꯜꯂꯛꯀꯦ꯫ ꯏꯅꯦꯅ ꯅꯌꯨꯝꯗꯅꯦ ꯏꯅꯦ ꯂꯥꯛꯀꯦ꯫ ꯅꯪ ꯂꯥꯛꯀꯅꯨꯀꯣ꯫ ꯁꯣꯏꯗꯅ ꯄꯤꯅꯤ, ꯄꯤꯅꯤ꯫ ꯄꯪꯉꯥꯡ ꯉꯥꯡꯅꯒꯦꯔ ꯏꯀꯥꯏꯔꯦ ꯑꯩꯁꯦ ꯅꯪꯒꯤ ꯅꯃꯥꯡꯗ꯫ ꯑꯗꯨ ꯅꯪ ꯂꯥꯛꯀꯅꯨ, ꯏꯅꯦꯅꯅꯦ ꯁꯣꯏꯗꯅꯃꯛꯀꯤ ꯅꯌꯨꯝ ꯇꯥꯟꯅ ꯊꯤꯜꯂꯛꯀꯦ꯫ ꯑꯗꯨꯐꯥꯎꯗꯤ ꯉꯥꯏꯌꯨꯀꯣ ꯏꯕꯦꯝꯃ꯫ ꯍꯣꯏ, ꯐꯔꯦ, ꯐꯔꯦ, ꯏꯅꯦ, ꯑꯗꯨ ꯁꯣꯏꯕꯤꯔꯅꯨ, ꯆꯠꯂꯒꯦꯀꯣ꯫ ꯁꯣꯏꯔꯣꯏ, ꯁꯣꯏꯔꯣꯏ, ꯁꯣꯏꯔꯣꯏ꯫ ꯏꯅꯦ ꯈꯣꯡꯖꯣꯝꯕꯤ ꯍꯥꯏꯗꯣ ꯑꯩ ꯃꯅꯤꯄꯨꯔꯒꯤ ꯐꯥꯎꯔꯤꯕꯅꯤꯅꯦ꯫ ꯑꯩꯌꯣ, ꯑꯩꯌꯣ, ꯑꯩꯌꯣ꯫ ꯑꯣ, ꯑꯗꯨꯗ ꯅꯪ ꯀꯔꯤꯝ ꯇꯧꯔꯣ, ꯑꯩꯁꯤ ꯀꯥꯏꯗꯅꯣ ꯌꯨꯝꯁꯦ? ꯀꯔꯤꯝ ꯇꯧꯔꯣ, ꯁꯤꯔꯣ? ꯌꯨꯝ ꯁꯣꯝꯗꯅꯤ, ꯁꯣꯝꯗꯅꯤ꯫ ꯑꯩ ꯁꯤ ꯐꯒꯗ꯭ꯔꯥ ꯁꯤꯕꯣ? ꯑꯦ, ꯁꯤ ꯐꯔꯣ꯫ ꯀꯅꯥ ꯀꯅꯥꯅꯣꯅꯦ ꯊꯣꯡꯒꯥꯟꯗ ꯂꯥꯡꯉꯤꯁꯤꯕꯣ? ꯔꯤꯝꯁ ꯆꯠꯇꯨꯅ ꯐꯔꯣꯏꯗ꯭ꯔꯣ? ꯔꯤꯝꯁ ꯅꯠꯇꯦ, ꯃꯅꯤꯄꯨꯔꯗ ꯐꯥꯎꯔꯤꯅꯦ꯫ ꯐꯩꯅꯤꯗ꯫ ꯌꯥꯅꯤ, ꯌꯥꯅꯤ꯫ ꯀꯔꯤꯝ ꯇꯧꯔꯣꯏ, ꯅꯤꯄꯥ, ꯀꯔꯤꯝ ꯇꯧꯔꯣꯏ꯫ ꯁꯨꯝ ꯀꯥꯁꯤꯔꯣ? ꯀꯔꯤꯝ ꯇꯧꯔꯣꯏ, ꯀꯔꯤꯝ ꯇꯧꯔꯣꯏ, ꯅꯤꯄꯥ, ꯀꯔꯤꯝ ꯇꯧꯔꯣꯏ꯫ ꯁꯨꯝ ꯀꯥꯁꯤꯔꯣ? ꯁꯨꯝ ꯀꯥꯁꯤꯔꯥ? ꯃꯈꯣꯡ ꯇꯦꯛꯄꯒ ꯌꯥꯎꯗꯅ, ꯃꯈꯨꯠ ꯇꯦꯛꯄꯒ ꯌꯥꯎꯗꯅ ꯂꯥꯛꯂꯤꯕꯖꯥꯠꯅꯤ꯫ ꯃꯁꯤꯅ ꯂꯥꯛꯇꯅ ꯑꯩꯕꯨ ꯃꯥꯒꯤ ꯄꯩꯁꯥ ꯂꯨꯄꯥ 5000ꯁꯤꯗ ꯁꯤꯡꯕ ꯉꯝꯃꯗꯤ ꯏꯟꯊꯣꯛꯅ ꯅꯨꯡꯉꯥꯏꯈ꯭ꯔꯅꯤꯗꯀꯣ, ꯑꯦ ꯑꯜꯂꯥ꯫ ꯅꯨꯄꯥ ꯀꯔꯤꯝ ꯇꯧꯔꯣꯏ꯫ ꯍꯥꯏꯕꯨ ꯇꯦꯛꯏꯕ꯭ꯔꯅꯦꯍꯦ ꯅꯈꯣꯡꯁꯦ? ꯑꯣ, ꯂꯥ, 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 ꯏꯅꯦꯅ ꯁꯪꯕꯅꯤ, ꯂꯥꯎ, ꯂꯥꯎ, ꯂꯥꯎ꯫ ꯉꯥꯏꯍꯥꯛꯇꯗ ꯐꯔꯗꯕꯅꯤ꯫ ꯃꯆꯥꯅꯨꯄꯥ ꯁꯪꯐꯝ ꯑꯃ ꯏꯅꯦ꯫ ꯖꯄꯥꯟ ꯉꯥꯄ꯭ꯔꯨꯝ ꯃꯥꯟꯕ ꯑꯃ꯫ ꯊꯨꯗꯦꯛꯏꯅꯦ꯫ ꯏꯃꯥꯏ ꯄꯦꯝꯃ, ꯃꯥꯏ ꯄꯦꯝꯃ꯫ ꯍꯧꯖꯤꯛꯀꯥꯟꯒꯤ ꯑꯉꯥꯡꯅꯤ ꯍꯧꯅꯕꯤꯅꯤꯅꯦ꯫ ꯀꯔꯤꯝ ꯇꯧꯔꯣꯏ꯫ ꯂꯥ, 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 ꯂꯥ꯫ ꯐꯝꯃꯨ ꯂꯥꯎ, ꯐꯝꯃꯨ ꯂꯥꯎ, ꯐꯝꯃꯨ꯫ ꯌꯦꯛꯄ ꯑꯣꯏꯔꯣ꯫ ꯁꯤꯗꯅꯤ, ꯁꯤꯗ꯫ ꯂꯥ, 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 ꯁꯣꯝ ꯑꯣꯟꯁꯤꯜꯂꯣ, ꯀꯔꯤ, ꯁꯣꯝ ꯑꯣꯟꯁꯤꯜꯂꯣ꯫ ꯑꯩ ꯅꯥꯈ꯭ꯔ ꯃꯁꯤ꯫ ꯑꯁ, ꯀꯌꯥꯝ ꯐꯔꯗꯕꯅꯤ, ꯐꯔꯗꯕꯅꯤ꯫ ꯏꯅꯦꯅ ꯄꯥꯏꯔ ꯐꯗꯣꯏꯅꯤ, ꯏꯅꯦꯅ ꯄꯥꯏꯔ꯫ ꯏꯅꯦꯅ ꯄꯥꯏꯔ ꯈꯔ ꯐꯩ꯫ ꯏꯆꯦ, ꯏꯅꯦꯅ ꯄꯥꯏꯔ, ꯏꯅꯦꯅ ꯄꯥꯏꯔ ꯈꯔ ꯐꯩ꯫ ꯏꯅꯦꯅ ꯄꯥꯏꯔ ꯐꯗꯣꯏꯅꯤ꯫ ꯏꯅꯦꯅ ꯄꯥꯏꯔ꯫ ꯐꯔꯗꯕꯅꯤ ꯅꯥꯗ꯭ꯔꯅꯦ? ꯅꯥꯏ꯫ ꯁꯤꯗ ꯂꯩꯔꯦꯗꯅ꯫ ꯀꯔꯤꯅꯣ? ꯏꯃꯥꯏ, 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 ꯏꯃꯥꯏ꯫ ꯌꯦꯡꯉꯨ, ꯁꯤꯗ꯫ ꯏꯅꯦꯅ ꯀꯥꯞꯄꯩ, ꯏꯅꯦ꯫ ꯚꯥꯏ, ꯚꯥꯏ꯫ ꯏꯅꯦ! ꯁꯤꯗꯤ ꯁꯣꯔ ꯍꯣꯟꯈꯤꯗ ꯌꯥꯔꯣꯏ, ꯏꯅꯦ꯫ ꯏꯅꯦ, ꯁꯤꯗꯤ ꯁꯣꯔ ꯍꯣꯟꯈꯤꯗ ꯌꯥꯔꯣꯏ꯫ ꯑꯩ ꯄꯨꯂꯤꯁꯇ ꯔꯤꯄꯣꯔꯠ ꯇꯧꯔꯤ, ꯏꯅꯦ꯫ ꯁꯨꯡꯌꯥ ꯌꯥꯔꯣꯏ ꯍꯥꯏꯁꯦ, ꯏꯅꯦ꯫ ꯀꯔꯤ? ꯗꯥꯛꯇꯔꯅ ꯑꯅꯥꯕ ꯀꯌꯥ ꯀꯌꯥ ꯍꯥꯠꯄꯗꯤ ꯀꯔꯤꯁꯨ ꯇꯧꯗ꯭ꯔꯒ, ꯃꯥꯏꯕ ꯃꯥꯏꯕꯤ ꯑꯩꯈꯣꯏꯅ ꯑꯃꯈꯛ ꯁꯣꯏꯕ ꯑꯅꯤ ꯁꯣꯏꯕꯗꯤ ꯅꯈꯣꯏꯅ ꯂꯩꯕꯥꯛ ꯏꯔꯥꯡ ꯍꯧꯍꯟꯒꯦ ꯍꯥꯏꯕ꯭ꯔꯣ? ꯀꯔꯤꯒꯤ ꯄꯨꯂꯤꯁ ꯀꯧꯔꯛꯎ? ꯀꯅꯥ ꯀꯅꯥ ꯀꯔꯤ ꯀꯔꯥ ꯄꯨꯂꯤꯁ ꯄꯣꯔꯛꯎ, ꯑꯩꯒ ꯉꯥꯡꯅꯒꯦ꯫ ꯑꯩ ꯍꯟꯗꯛ ꯑꯃꯨꯛꯇꯪ ꯄꯥꯏꯈꯤꯒꯦ꯫ ꯑꯩꯈꯣꯏꯒꯤꯁꯦ ꯃꯀꯥ ꯂꯥꯌꯦꯡꯅꯤ꯫ ꯍꯟꯗꯛ ꯑꯃꯨꯛ ꯆꯤꯡꯕꯗꯗꯤ ꯃꯔꯩ ꯐꯖꯈ꯭ꯔꯅꯤ꯫ ꯑꯃꯨꯛꯀ ꯄꯥꯏꯔꯒꯅꯦ, ꯃꯥ ꯄꯨꯡꯐ ꯐꯔꯅꯤ꯫ ꯑꯩꯈꯣꯏꯒꯤ ꯑꯂꯥꯒꯤ ꯃꯀꯥꯒꯤ ꯈꯨꯠꯁꯝ ꯂꯥꯌꯦꯡꯅꯦ ꯑꯩ ꯇꯧꯔꯤꯁꯦ꯫ ꯑꯃꯨꯛꯀ ꯄꯥꯏꯒꯦꯁꯦ꯫ ꯀꯔꯤ? ꯑꯃꯨꯛꯀ ꯄꯥꯏꯗꯣꯏꯕ? ꯍꯟꯗꯛ ꯑꯃꯨꯛ ꯄꯥꯏꯈꯤꯒꯦ꯫ ꯃꯀꯥꯒꯤ ꯂꯥꯌꯦꯡ꯫ ꯉꯥꯏꯈꯣꯅꯦꯍꯦ꯫ ꯏꯅꯦ, ꯑꯩꯈꯣꯏ ꯏꯇꯥꯎꯁꯦ ꯐꯔꯦꯅꯦ, ꯃꯈꯣꯡꯁꯦ ꯅꯥꯕ ꯐꯗꯅ ꯆꯠꯈ꯭ꯔꯦꯅꯦ ꯑꯩꯈꯣꯏ ꯏꯇꯥꯎꯁꯦ꯫ ꯑꯩꯅ ꯍꯥꯏꯗ꯭ꯔꯣ, ꯑꯩꯅ ꯄꯥꯏꯔꯒ ꯐꯅꯤ ꯍꯥꯏꯗꯅ꯫ ꯍꯣꯏ꯫ ꯀꯔꯤ ꯅꯥꯔꯤꯃ? ꯄꯨꯡꯐ ꯐꯔ ꯆꯦꯟꯈ꯭ꯔꯦꯗꯅ꯫ ꯍꯣꯏꯅꯦ꯫ ꯑꯩꯅ ꯌꯦꯡꯕꯁꯦ ꯐꯠꯇꯕ ꯑꯃꯠꯇ ꯌꯥꯎꯕ ꯅꯠꯇꯦꯅꯦ꯫ ꯃꯀꯥꯒꯤ ꯈꯨꯌꯦꯡꯅꯤꯅꯦ ꯑꯩꯅ ꯌꯦꯡꯉꯤꯁꯦ꯫ ꯐꯔꯦꯗꯅ, ꯅꯇꯥꯎ ꯍꯧꯖꯤꯛ ꯐꯔꯒ ꯆꯠꯈ꯭ꯔꯦꯗꯅ꯫ ꯄꯩꯁꯥꯗꯤ ꯅꯇꯥꯎꯗꯤ ꯄꯤꯔꯝꯗ꯭ꯔꯦ, ꯅꯪ ꯑꯌꯥꯎꯕ ꯈꯔ ꯄꯤꯔꯝꯃꯣꯗꯅ꯫ ꯑꯩ ꯏꯇꯥꯎꯗꯩ ꯄꯩꯁꯥꯗꯣ ꯂꯧꯔꯨꯈꯤꯒꯦ, ꯑꯗꯨꯒ ꯏꯅꯦꯒꯤ ꯒꯨꯒꯜ ꯄꯦꯗ ꯀꯩꯅꯣꯝ ꯑꯩ ꯀꯥꯞꯁꯤꯟꯕꯤꯔꯒꯦ, ꯏꯅꯦ꯫ ꯌꯥꯔꯣꯏꯅꯦ, ꯀꯔꯤꯅꯣꯅꯦ? ꯀꯗꯥꯏꯗꯅꯣ ꯀꯥꯞꯇꯣꯔꯤꯕꯣ? ꯑꯩꯒꯤ ꯈꯨꯠꯁꯝꯃꯟ ꯄꯩꯁꯥ ꯄꯤꯔꯝꯃꯨꯅꯦꯍꯦ꯫ Subscribe now and press the bell icon. Never miss an update.